ꯑꯁꯂꯥꯃꯨ ꯑꯂꯥꯏꯀꯨꯝ꯫ ꯃꯌꯥꯝ ꯀꯝ ꯇꯧꯅꯔꯤꯒꯦ? ꯄꯥꯎ ꯈꯔꯇꯪ ꯃꯌꯥꯝꯗ ꯑꯃꯨꯛꯀ ꯑꯞꯗꯦꯠ ꯇꯧꯖꯔꯝꯒꯦ꯫ ꯑꯗꯣ ꯈꯔ ꯇꯣꯏꯅ ꯇꯧꯕꯤꯔꯛꯎ ꯍꯥꯏ ꯃꯌꯥꯝꯅ, ꯑꯗꯨꯅ ꯈꯔ ꯇꯣꯏꯅ ꯄꯥꯎꯁꯦ ꯑꯗꯨꯝ ꯑꯞꯗꯦꯠ ꯇꯧꯖꯕꯅꯤ꯫ ꯌꯨꯀ꯭ꯔꯦꯟ ꯂꯣꯝꯗꯒꯤ ꯑꯃꯨꯛꯀ ꯍꯧꯔꯛꯀꯦ꯫ ꯌꯨꯀ꯭ꯔꯦꯟꯗꯁꯨ ꯔꯁꯤꯌꯥꯒꯤ ꯕꯣꯝꯕꯥꯔꯠꯃꯦꯟꯗ, ꯔꯁꯤꯌꯥꯅ ꯂꯥꯟ ꯇꯧꯕ ꯀꯥꯟꯗ ꯋꯦꯁꯇꯔꯟ ꯀꯤꯞ ꯍꯥꯏꯔꯤꯕ, ꯃꯗꯩꯗꯤ ꯁꯤ ꯂꯣꯏꯅ ꯌꯨꯀ꯭ꯔꯦꯟ ꯃꯅꯨꯡꯗꯅꯤ, ꯀꯤꯞ ꯀꯔꯥ ꯍꯥꯏꯔꯤꯁꯦ꯫ ꯑꯁꯤꯗ ꯃꯤ 15 ꯁꯤꯕꯒꯤ ꯋꯥꯅꯤ ꯔꯁꯤꯌꯥꯒꯤ ꯇꯔꯞꯇꯒꯤ꯫ ꯃꯗꯨ ꯌꯨꯀ꯭ꯔꯦꯟꯁꯤꯁꯨ ꯃꯇꯝ ꯑꯃꯗ ꯏꯔꯥꯟꯗ ꯑꯣꯏꯒꯦꯔꯥ, ꯃꯗꯩꯗꯤ ꯃꯤꯗꯜ ꯏꯁꯇ ꯖꯣ ꯂꯩꯔꯤꯕ ꯂꯤꯕꯤꯌꯥ ꯑꯣꯏꯒꯦꯔꯥ, ꯃꯁꯔ ꯑꯣꯏꯒꯦꯔꯥ, ꯑꯁꯤꯗ ꯄꯨꯝꯅꯃꯛꯇ ꯑꯃꯦꯔꯤꯀꯥꯒ ꯂꯣꯏꯅ ꯃꯇꯦꯡ ꯇꯧꯅꯔꯒ ꯃꯈꯣꯏ ꯃꯈꯩꯁꯤꯅ ꯃꯇꯝ ꯑꯃꯗ ꯌꯨꯀ꯭ꯔꯦꯟꯒꯤ ꯐꯣꯔꯁ ꯌꯥꯎꯅ ꯃꯤꯗꯜ ꯏꯁꯁꯤꯗꯁꯨ ꯌꯥꯝ ꯁꯥꯊꯤꯅ ꯅꯩꯈꯤ꯫ ꯑꯗꯨꯒꯤ ꯍꯧꯖꯤꯛ ꯃꯈꯣꯏ ꯚꯨꯛꯇꯤꯔꯤꯕꯅꯤ꯫ ꯁꯦꯡꯅ ꯍꯥꯏꯔꯕꯗ ꯃꯤ 100ꯒꯤ ꯃꯊꯛꯇ ꯑꯁꯣꯛꯄꯅꯤ, ꯃꯤ 15 ꯁꯤꯔꯤꯕꯅꯤ ꯔꯁꯤꯌꯥꯒꯤ ꯑꯦꯇꯦꯛꯇ ꯌꯨꯀ꯭ꯔꯦꯟꯗ꯫ ꯌꯨꯀ꯭ꯔꯦꯟꯁꯤꯁꯨ ꯁꯝꯅ ꯍꯥꯏꯔꯨꯔꯗꯤ ꯒꯖꯥꯅꯤ ꯍꯧꯖꯤꯛ, ꯒꯖꯥꯒꯤ ꯁꯦꯀꯦꯟ ꯒꯖꯥ ꯍꯥꯏꯕ ꯇꯥꯔꯦ꯫ ꯌꯥꯝ ꯐꯖꯩ꯫ ꯑꯗꯣ ꯏꯝꯄꯣꯔꯇꯦꯟ ꯄꯥꯎ ꯍꯥꯏꯕꯕꯨ ꯉꯁꯤꯒꯤ ꯒꯖꯥꯒꯤ ꯄꯥꯎꯁꯤ ꯊꯣꯛꯇ꯭ꯔꯦ꯫ ꯒꯖꯥꯗ ꯉꯁꯤꯁꯨ ꯏꯖꯔꯥꯌꯦꯜꯒꯤ ꯃꯤꯑꯣꯏ ꯑꯃ, IDFꯀꯤ ꯃꯤꯑꯣꯏ ꯑꯃ ꯁꯤ, ꯁ꯭ꯇꯥꯐ ꯁꯥꯔꯖꯦꯟ ꯅꯕꯦ ꯂꯦꯁꯍꯝ ꯍꯥꯏꯔꯤꯁꯦ, ꯑꯁꯤ ꯍꯃꯥꯁꯀꯤ ꯑꯃꯁꯨꯡ ꯑꯜ ꯀꯥꯁꯤꯝꯒꯤ ꯑꯦꯇꯦꯛꯇ, ꯑꯦꯛꯁꯟꯗ ꯁꯤꯕ ꯃꯤꯑꯣꯏꯅꯤ ꯒꯖꯥ ꯁ꯭ꯇ꯭ꯔꯤꯞꯇ, ꯁꯥꯎꯗꯔꯟ ꯒꯖꯥꯗ꯫ ꯑꯁꯤꯃ ꯂꯩꯔꯦ ꯒꯖꯥꯗꯒꯤ꯫ ꯃꯗꯨ ꯀꯤꯔꯛꯂꯦ ꯄꯥꯎ ꯄꯤꯕꯁꯦ꯫ ꯑꯃꯦꯔꯤꯀꯥꯒꯤ ꯁ꯭ꯇꯦꯠꯃꯦꯟ ꯃꯈꯩꯁꯤ ꯇꯥꯔꯒ ꯀꯔꯤꯅꯣ ꯏꯔꯥꯟ ꯃꯅꯨꯡꯁꯤꯗ ꯃꯈꯣꯏꯅ ꯇꯧꯒꯗꯧꯔꯤꯁꯦ ꯍꯥꯏꯅ ꯈꯜꯕꯗ ꯀꯤꯕ ꯑꯃ ꯄꯣꯛꯂꯛꯂꯦ꯫ ꯁꯦꯡꯅ ꯍꯥꯏꯕꯗ ꯍꯃꯦꯁꯥ ꯃꯈꯣꯏꯅ ꯂꯥꯎꯗꯨꯅ ꯂꯩꯔꯦ꯫ ꯍꯧꯖꯤꯛ ꯗꯣꯅꯥꯜꯗ ꯇ꯭ꯔꯝꯞ G7ꯒꯤ ꯁꯝꯃꯤꯠꯇꯒꯤ ꯊꯣꯛꯂꯛꯂꯒ ꯁ꯭ꯇꯦꯠꯃꯦꯟ ꯑꯆꯧꯕ ꯑꯃ ꯄꯤꯔꯝꯃꯤ꯫ ꯑꯊꯨꯕꯗ ꯇꯦꯍꯔꯥꯟꯗ ꯂꯩꯔꯤꯕ ꯃꯤꯆꯝ ꯃꯈꯩ ꯑꯊꯨꯕꯗ ꯇꯦꯍꯔꯥꯟ ꯊꯥꯗꯣꯛꯎ ꯍꯥꯏꯅ꯫ ꯑꯗꯨ ꯀꯔꯤ ꯇꯧꯒꯦ ꯍꯥꯏꯅ ꯈꯜꯂꯤꯕꯅꯣ? ꯀꯔꯤꯝꯇ ꯈꯪꯗ꯭ꯔꯦ, ꯁꯦꯡꯅ ꯍꯥꯏꯕꯗ꯫ ꯃꯗꯩꯗꯤ ꯏꯝꯄꯣꯔꯇꯦꯟ ꯄꯥꯎ, 20 missile were launched in latest barrage from Iran꯫ 20 ꯃꯤꯁꯥꯏꯜꯅꯤ, missile 20ꯅꯤ ꯏꯔꯥꯟꯒꯤ ꯇꯔꯞꯇꯒꯤ꯫ ꯌꯥꯝ ꯁꯥꯊꯤꯅ ꯃꯈꯣꯏꯒꯤ ꯑꯥꯏꯔꯟ ꯗꯣꯝꯅ ꯈꯔ ꯀꯔꯤꯝꯇ ꯂꯧꯊꯧꯕ ꯉꯝꯍꯧꯕ ꯅꯠꯇ꯭ꯔꯕꯅꯤ, ꯂꯣꯏꯅ ꯇꯥꯈ꯭ꯔꯕꯅꯤ ꯃꯁꯥꯒꯤ ꯇꯥꯔꯒꯦꯠꯇ ꯂꯣꯏꯅ ꯍꯤꯠ ꯑꯣꯏꯔꯤꯕꯅꯤ꯫ ꯅꯨꯡꯉꯥꯏꯇꯕ ꯄꯥꯎ ꯑꯃꯅꯕꯨ ꯁꯤ ꯏꯖꯔꯥꯌꯦꯜꯒꯤ ꯇꯔꯞꯇꯒꯤꯅꯤ, IDFꯀꯤ ꯇꯔꯞꯇꯒꯤꯅꯤ꯫ ꯑꯥꯂꯤ ꯁꯗꯃꯅꯤ ꯍꯥꯏꯔꯤꯕꯁꯦ, ꯑꯁꯤ ꯅꯧꯅ ꯑꯦꯄꯣꯏꯟ ꯇꯧꯕ IRGCꯒꯤ ꯑꯩꯈꯣꯏꯒꯤ ꯋꯥꯔ ꯁꯦꯛꯁꯟꯗ, ꯂꯥꯟꯒꯤ ꯁꯦꯛꯁꯟꯗ ꯅꯧꯅ ꯑꯦꯄꯣꯏꯟ ꯇꯧꯕ, ꯅꯧꯅ ꯐꯝꯗ ꯐꯝꯕ ꯍꯥꯏꯕ ꯇꯥꯔꯦ, ꯑꯁꯤꯒꯨꯝꯕ ꯃꯤꯑꯣꯏ ꯑꯃ ꯁꯍꯤꯗ ꯇꯧꯊꯣꯛꯄꯒꯤ ꯄꯥꯎ ꯑꯃ ꯂꯥꯛꯏ IDFꯀꯤ ꯇꯔꯞꯇꯒꯤ꯫ ꯏꯔꯥꯟꯒꯤ ꯍꯧꯖꯤꯛꯀꯤ ꯖꯦꯅꯔꯦꯜꯅꯤ, ꯃꯥꯁꯨ ꯑꯣꯟꯊꯣꯛꯅ ꯆꯥꯎꯈ꯭ꯔꯕ ꯖꯦꯅꯔꯦꯜ ꯑꯃꯅꯤ꯫ ꯃꯁꯤꯗ ꯑꯃꯨꯛꯀ ꯗꯣꯅꯥꯜꯗ ꯇ꯭ꯔꯝꯞꯁꯤꯅ ꯁ꯭ꯇꯦꯠꯃꯦꯟꯁꯦ ꯃꯑꯣꯡ ꯃꯑꯣꯡꯒꯤ ꯄ꯭ꯔꯁꯤꯗꯦꯟ ꯑꯃ ꯑꯣꯏꯔꯒ, ꯑꯃꯦꯔꯤꯀꯥꯒꯤ ꯄ꯭ꯔꯁꯤꯗꯦꯟ ꯑꯃ ꯑꯣꯏꯔꯒ ꯃꯥꯅ ꯅꯤꯡ ꯃꯥꯡ ꯀꯔꯤꯝꯇ ꯌꯦꯡꯗꯕꯤ ꯑꯅꯥꯟ ꯐꯅꯥꯟꯅꯤ ꯁ꯭ꯇꯦꯠꯃꯦꯟꯁꯦ ꯄꯤꯈ꯭ꯔꯤꯁꯦ꯫ ꯏꯔꯥꯟꯗ ꯅ꯭ꯌꯨꯀ꯭ꯂꯤꯌꯔ ꯂꯩꯇꯦ, ꯏꯔꯥꯟꯒꯤ ꯇꯦꯍꯔꯥꯟꯗ ꯂꯩꯔꯤꯕ ꯃꯤꯑꯣꯏ ꯄꯨꯝꯅꯃꯛ ꯂꯣꯏꯅ ꯀꯩꯅꯣꯝ ꯊꯥꯗꯣꯛꯑꯒ ꯆꯠꯂꯨ, ꯇꯦꯍꯔꯥꯟ ꯊꯥꯗꯣꯛꯇꯅ ꯑꯊꯨꯕꯗ ꯇꯦꯍꯔꯥꯟ ꯊꯥꯗꯣꯛꯎ, ꯑꯁꯤꯒꯨꯝꯕ ꯁ꯭ꯇꯦꯠꯃꯦꯟ ꯃꯈꯩꯁꯤ ꯄꯥꯔꯒ ꯀꯤꯕꯕꯨꯗꯤ ꯀꯤꯗꯦ, ꯑꯗꯨ ꯑꯣꯏꯔꯁꯨ ꯀꯔꯤꯒꯨꯝꯕ ꯃꯤꯆꯝ ꯃꯌꯥꯝ ꯁꯍꯤꯗ ꯑꯣꯏꯕ ꯍꯥꯏꯕꯁꯦ ꯅꯨꯡꯉꯥꯏꯇꯕ ꯊꯧꯗꯣꯛꯅꯤꯗꯅ꯫ ꯑꯗꯨ ꯀꯔꯤ ꯇꯧꯒꯦ ꯍꯥꯏꯅ ꯈꯜꯂꯤꯕꯅꯣ? ꯑꯗꯨ ꯏꯔꯥꯟ, ꯑꯗꯨꯗ ꯑꯀꯜꯕ ꯃꯥꯅ ꯍꯥꯏꯔꯤ ꯍꯧꯖꯤꯛꯁꯨ ꯁꯦꯀꯦꯟ ꯆꯥꯟꯁꯅꯤ, ꯏꯔꯥꯟ ꯍꯧꯖꯤꯛꯁꯨ ꯋꯥꯔꯤ ꯁꯥꯟꯅꯧ, ꯅ꯭ꯌꯨꯀ꯭ꯂꯤꯌꯔ ꯗꯤꯜ ꯇꯧ ꯍꯥꯏꯅ ꯁꯤꯃꯁꯨ ꯑꯃꯨꯛꯀ ꯄꯛꯏꯀꯣ꯫ ꯑꯗꯨ ꯃꯥ ꯈꯪꯉꯤ ꯍꯥꯏ ꯏꯔꯥꯟꯗ ꯅ꯭ꯌꯨꯀ꯭ꯂꯤꯌꯔ ꯀꯩꯅꯣꯝ ꯂꯩꯇꯦꯅ꯫ ꯃꯗꯨꯗꯩꯗꯤ ꯃꯥꯅ ꯑꯃꯨꯛꯀ ꯋꯥ ꯑꯃꯒ ꯍꯥꯏꯔꯤ, ꯏꯖꯔꯥꯌꯦꯜ ꯃꯁꯥꯒꯤ ꯗꯤꯐꯦꯟ ꯇꯧꯕ ꯃꯊꯧꯅꯦ ꯍꯥꯏꯅ꯫ ꯃꯗꯨ ꯀꯔꯤ ꯃꯑꯣꯡꯗꯅꯣ ꯃꯊꯧ ꯇꯧꯔꯤꯁꯦ? ꯀꯅꯥꯅꯅꯣ ꯍꯥꯟꯅ ꯏꯔꯥꯟꯒꯤ ꯃꯊꯛꯇ ꯂꯥꯟ ꯇꯧꯔꯨꯔꯤꯁꯦ? ꯃꯌꯥꯝꯁꯦ ꯈꯪꯕꯤꯗ꯭ꯔꯕ꯭ꯔꯣ? ꯏꯔꯥꯟꯅꯗꯤ ꯆꯪꯁꯤꯟꯗꯨꯅ ꯏꯖꯔꯥꯌꯦꯜꯗ ꯑꯦꯇꯦꯛ ꯇꯧꯔꯨꯕꯅ ꯇꯥꯕ꯫ ꯏꯖꯔꯥꯌꯦꯜꯒꯤ ꯇꯔꯞꯇ ꯏꯔꯥꯟꯅ ꯑꯦꯇꯦꯛ ꯇꯧꯔꯛꯄꯒꯤ ꯃꯇꯨꯡ ꯏꯟꯅ ꯏꯔꯥꯟꯅ ꯂꯃꯟ ꯈꯨꯝꯃꯤꯝꯅ꯫ ꯃꯗꯨ ꯖꯕ ꯇꯛ ꯏꯖꯔꯥꯌꯦꯜꯅ ꯂꯦꯞꯇ꯭ꯔꯤ ꯐꯥꯎꯕ ꯏꯔꯥꯟ ꯂꯦꯞꯂꯣꯏ ꯁꯤꯅꯤ꯫ ꯏꯔꯥꯟ ꯄꯨꯔꯥ ꯂꯥꯟꯒꯤꯗꯃꯛꯇ, ꯋꯥꯔꯒꯤꯗꯃꯛꯇ ꯏꯔꯥꯟ ꯄꯨꯔꯥ ꯔꯦꯗꯤ ꯑꯣꯏꯈ꯭ꯔꯦ꯫ ꯑꯗꯨꯗꯩꯗꯤ ꯄꯥꯎ ꯑꯃꯒ, ꯌꯥꯝꯅ ꯏꯝꯄꯣꯔꯇꯦꯟ ꯑꯣꯏꯕ ꯄꯥꯎ ꯑꯃꯒ, ꯑꯩꯅ ꯁ꯭ꯀ꯭ꯔꯤꯟꯁꯣꯠꯁꯦ ꯂꯧꯗꯨꯅ ꯂꯧꯗꯨꯅ ꯊꯝꯂꯦ, ꯃꯌꯥꯝ ꯋꯥꯔꯧꯕꯤꯕ ꯌꯥꯗꯦꯀꯣ꯫ ꯀꯔꯤꯒꯤ ꯍꯥꯏꯕꯗꯤ ꯁ꯭ꯀ꯭ꯔꯤꯟꯁꯣꯠꯁꯦ ꯂꯧꯕ ꯃꯊꯧ ꯇꯥꯔꯦ, ꯅꯠꯇ꯭ꯔꯗꯤ ꯀꯥꯎꯊꯣꯛꯒꯜꯂꯦꯕ ꯄꯥꯎꯁꯦ꯫ ꯏꯖꯤꯞꯅ ꯂꯤꯗꯔꯁꯤꯞ ꯑꯣꯏꯔꯒ 21 ꯅꯦꯁꯟ ꯑꯁꯤ ꯂꯣꯏꯅ ꯏꯁꯂꯥꯃꯤꯛ ꯀꯩꯅꯣꯝ ꯉꯥꯛꯇꯅꯤꯀꯣ꯫ ꯃꯤꯡ ꯃꯍꯩꯁꯤ ꯂꯣꯏ ꯍꯥꯏꯊꯖꯔꯛꯀꯦ, ꯃꯌꯥꯝꯗ ꯑꯗꯨꯝ ꯇꯥꯕꯤꯌꯨꯀꯣ꯫ ꯑꯜꯖꯦꯔꯤꯌꯥ ꯂꯩꯔꯦ, ꯕꯦꯍꯔꯦꯟ ꯂꯩꯔꯦ, ꯑꯗꯨꯗꯩꯗꯤ ꯕ꯭ꯔꯨꯅꯩ ꯂꯩꯔꯦ, ꯑꯗꯨꯗꯩꯗꯤ ꯀꯔꯤ ꯀꯔꯤꯅꯣ, ꯆꯥꯗ, ꯑꯗꯨꯗꯩꯗꯤ ꯀꯣꯃꯣꯔꯣꯁ, Egypt, Gambia, Iraq, Jordan, Kuwait, Libya, Mauritania, Pakistan, Qatar, Saudi Arabia, Somalia, Sudan, Turkey, 21ꯅꯤ ꯁꯤꯗ꯫ ꯃꯗꯩꯗꯤ ꯑꯣꯃꯥꯟ, ꯃꯗꯩ ꯌꯨꯅꯥꯏꯇꯦꯗ ꯑꯔꯕ ꯑꯃꯤꯔꯥꯠꯁꯨ ꯌꯥꯎꯔꯤ ꯁꯤꯗ꯫ ꯑꯁꯤ ꯃꯈꯩꯁꯤꯅ ꯃꯈꯣꯏꯅ ꯁꯤꯗ ꯍꯥꯏꯔꯤꯁꯤ ꯁ꯭ꯇꯦꯠꯃꯦꯟ ꯑꯃ ꯄꯤꯁꯤꯅꯤ꯫ ꯁ꯭ꯇꯦꯠꯃꯦꯟꯁꯤꯅꯕꯨ ꯀꯔꯤ ꯃꯑꯣꯡꯅꯣ ꯍꯥꯏꯕꯗ, ꯑꯊꯨꯕꯗ ꯂꯥꯟ ꯂꯦꯞꯄ, ꯃꯗꯩꯗꯤ ꯏꯖꯔꯥꯌꯦꯜꯅ ꯏꯔꯥꯟꯒꯤ ꯃꯊꯛꯇ, ꯏꯔꯥꯟꯒꯤ ꯅ꯭ꯌꯨꯀ꯭ꯂꯤꯌꯔ ꯁꯥꯏꯠꯇ ꯑꯦꯇꯦꯛ ꯇꯧꯈꯤꯕꯁꯦ, ꯁꯤꯒꯤ ꯀꯟꯗꯦꯃꯦꯁꯟ ꯍꯥꯏꯕ ꯇꯥꯔꯦ, ꯀꯟꯗꯦꯝ ꯇꯧꯕ, ꯑꯗꯩꯗꯤ ꯑꯊꯨꯕꯗ ꯂꯥꯟ ꯂꯦꯞꯄ, ꯑꯁꯤꯒꯤ ꯃꯑꯣꯡꯗꯅꯤ ꯁ꯭ꯇꯦꯠꯃꯦꯟ ꯑꯃ ꯄꯤꯔꯛꯏꯁꯦ꯫ ꯑꯗꯨꯃꯛꯄꯨ ꯃꯅꯨꯡ ꯃꯅꯨꯡꯗꯗꯤ ꯈꯪꯗꯦꯀꯣ, ꯍꯌꯦꯡ ꯐꯤꯜꯗ ꯀꯨꯝꯂꯛꯄꯩ ꯃꯇꯨꯡꯗ ꯃꯈꯣꯏꯁꯤꯅ ꯂꯦꯞꯂꯝꯒꯗ꯭ꯔꯥ ꯂꯦꯞꯂꯝꯂꯣꯏꯔꯥ, ꯁꯤꯗꯤ ꯍꯥꯏꯕ ꯉꯝꯂꯣꯏ꯫ ꯀꯔꯤ ꯍꯥꯏꯕꯗꯤ ꯑꯩꯗꯤ ꯊꯥꯖꯕ ꯋꯥꯠꯂꯤ, ꯁꯦꯡꯅ ꯍꯥꯏꯕꯗ꯫ ꯊꯥꯖꯕ ꯋꯥꯠꯂꯦ ꯍꯥꯏꯕꯗꯤ ꯁꯨꯛꯁꯥꯡꯕ ꯒꯥꯖꯥ ꯃꯅꯨꯡꯗ ꯂꯥꯟꯁꯦ ꯇꯧꯔꯛꯄ ꯀꯥꯟꯗ ꯃꯈꯣꯏ ꯃꯈꯩꯁꯤꯅ ꯆꯥꯛ ꯃꯔꯨ ꯑꯃ ꯄꯨꯁꯤꯟꯗꯅ ꯆꯪꯕ ꯉꯝꯗꯦ꯫ ꯒꯥꯖꯥ ꯃꯅꯨꯡꯗ ꯏꯁꯤꯡ ꯕꯣꯇꯜ ꯑꯃ ꯄꯨꯁꯤꯟꯗꯅ ꯆꯪꯕ ꯉꯝꯗꯦ꯫ ꯏꯖꯔꯥꯌꯦꯜ ꯅꯪꯅ ꯇꯧꯔꯤꯁꯤ ꯂꯥꯜꯂꯤ, ꯑꯃꯦꯔꯤꯀꯥ ꯅꯪꯅ ꯇꯧꯔꯤꯁꯤ ꯂꯥꯜꯂꯤ ꯍꯥꯏꯕ ꯕꯁ ꯀꯟꯗꯦꯝ ꯈꯛꯇꯅꯤ꯫ ꯑꯗꯨꯒꯨꯝꯕ ꯁ꯭ꯇꯦꯞ ꯑꯃ ꯂꯧꯕ ꯉꯝꯗꯕ ꯃꯈꯣꯏꯁꯤꯅ꯫ ꯑꯗꯨꯒ ꯍꯧꯖꯤꯛ ꯁꯤꯒꯨꯝꯕ ꯁ꯭ꯇꯦꯠꯃꯦꯟ ꯑꯃ ꯄꯤꯔꯤꯁꯦ ꯑꯗꯨꯝ ꯁꯤ ꯆꯤꯟꯗꯅꯤ ꯍꯥꯏꯅ ꯑꯩꯗꯤ ꯑꯗꯨꯝ ꯂꯧꯖꯩꯀꯣ꯫ ꯑꯗꯨ ꯃꯌꯥꯝꯅ ꯀꯔꯤ ꯈꯜꯂꯤꯕꯅꯣ ꯑꯗꯨꯗꯤ ꯃꯌꯥꯝꯅ ꯈꯪꯈ꯭ꯔꯦ꯫ ꯀꯔꯤꯒꯤ ꯍꯥꯏꯕꯗꯤ ꯑꯩꯁꯨ ꯐꯅ ꯁꯥꯡꯉꯦ ꯒꯥꯖꯥꯒꯤ ꯋꯥꯔ ꯃꯇꯝꯗꯒꯤ ꯑꯗꯨꯝ ꯑꯩꯁꯨ ꯀꯥꯕꯛ ꯑꯃ ꯑꯗꯨꯝ, ꯀꯥꯕꯛ ꯑꯃ ꯈꯪꯂꯦ꯫ ꯑꯗꯨꯝ ꯄ꯭ꯔꯦꯛꯇꯤꯁ ꯇꯧꯕꯗ ꯇꯧꯕꯗꯅꯦ ꯀꯥꯕꯛ ꯑꯃ ꯁꯣꯝꯒꯤ ꯄꯣꯂꯤꯇꯤꯛꯁꯁꯦ ꯀꯥꯕꯛ ꯑꯃ ꯑꯩꯁꯨ ꯈꯪꯕꯒꯨꯝꯕꯅꯦ꯫ ꯀꯔꯤꯒꯤ ꯍꯥꯏꯕꯗꯤ ꯁꯨꯛ ꯁꯥꯡꯕ ꯇꯧꯔꯛꯄꯁꯤꯗ ꯃꯈꯣꯏꯅ ꯃꯇꯦꯡ ꯑꯃꯐꯥꯎ ꯇꯧꯈꯤꯗꯕꯅꯤꯅ, ꯍꯧꯖꯤꯛ ꯇꯨꯡꯗꯁꯨ ꯏꯔꯥꯟꯒꯤ ꯃꯊꯛꯁꯤꯗ ꯑꯆꯧꯕ ꯂꯥꯟꯁꯦ ꯇꯧꯔꯛꯄ ꯀꯥꯟꯗ ꯃꯈꯣꯏꯁꯤꯅ ꯁ꯭ꯇꯦꯠꯃꯦꯟ ꯄꯤꯕ ꯁꯔꯥ ꯑꯇꯩ ꯃꯇꯦꯡ ꯇꯧꯔꯛꯀꯅꯤ ꯍꯥꯏꯕꯁꯦ ꯑꯩ ꯊꯥꯖꯕ ꯋꯥꯠꯂꯤ, ꯁꯦꯡꯅ ꯍꯥꯏꯕꯗ꯫ ꯊꯥꯖꯗꯦ꯫ ꯑꯗꯨꯗꯩꯗꯤ ꯑꯃꯁꯤꯃ ꯂꯩꯔꯦ, ꯍꯧꯖꯤꯛꯀꯤ ꯏꯔꯥꯟꯒꯤ ꯖꯦꯅꯔꯦꯜ ꯑꯃ ꯑꯂꯤ ꯁꯗꯦꯃꯤ ꯍꯥꯏꯁꯤꯃ ꯁꯍꯤꯗ ꯇꯧꯕꯒꯤ ꯄꯥꯎꯁꯤꯃ ꯂꯩꯔꯦ꯫ ꯑꯗꯨꯗꯩꯗꯤ ꯍꯔꯃꯨꯖꯇ, ꯁ꯭ꯇ꯭ꯔꯦꯠ ꯑꯣꯐ ꯍꯔꯃꯨꯖ, ꯁꯤꯗꯁꯨ ꯍꯧꯖꯤꯛ ꯏꯔꯥꯟꯒꯤ ꯇꯔꯞꯇꯒꯤ ꯌꯥꯝꯅ ꯄꯜ ꯉꯥꯛꯄꯒꯤ, ꯄꯜ ꯊꯤꯡꯕ ꯍꯥꯏꯕ ꯇꯥꯔꯦ, ꯊꯥꯎ ꯇꯦꯜ ꯑꯃ ꯄꯨꯊꯣꯛꯍꯟꯗꯕꯒꯤ, ꯑꯗꯨꯗꯩꯗꯤ ꯖꯍꯥꯖ ꯑꯍꯨꯝ ꯑꯃꯗꯁꯨ ꯇꯦꯡꯀꯔ, ꯑꯣꯏꯜ ꯇꯦꯡꯀꯔ ꯑꯍꯨꯝ ꯑꯃꯁꯨ ꯃꯩ ꯊꯥꯗꯣꯛꯄꯒꯤ ꯄꯥꯎ꯫ ꯃꯥꯁꯤ ꯏꯔꯥꯟꯅ ꯇꯧꯔꯤꯕ꯭ꯔꯥ, ꯀꯅꯥꯅ ꯇꯧꯔꯤꯕꯅꯣ, ꯑꯗꯨꯗꯤ ꯈꯪꯗ꯭ꯔꯦꯀꯣ꯫ ꯑꯁꯤꯃ ꯄꯥꯎ ꯑꯃ ꯂꯥꯛꯂꯦ꯫ ꯃꯥꯗ꯭ꯔꯩ ꯁꯣꯝꯗꯅ ꯍꯧꯖꯤꯛ ꯒꯥꯖꯥꯗ ꯍꯧꯖꯤꯛ ꯑꯩꯈꯣꯏꯒꯤ ꯒꯖꯥ ꯃꯅꯨꯡꯁꯤꯗ ꯁ꯭ꯇ꯭ꯔꯥꯏꯛꯁꯤ ꯂꯦꯞꯇꯦ꯫ ꯒꯖꯥ ꯃꯅꯨꯡꯁꯤꯗ ꯑꯃꯨꯛ ꯏꯟꯇꯔꯅꯦꯠꯁꯤ ꯍꯥꯡꯉꯤ, ꯑꯃꯨꯛ ꯊꯤꯡꯉꯤ꯫ ꯏꯟꯇꯔꯅꯦꯠꯁꯤ ꯍꯥꯡꯕ ꯀꯥꯟꯗ ꯀꯝ ꯇꯧꯔꯦ ꯍꯥꯏꯕꯗꯤ, ꯉꯁꯥꯏ ꯒꯖꯥꯁꯤꯗꯤ ꯎꯔꯤꯕꯅꯤꯗꯅ, ꯏꯖꯔꯥꯌꯦꯜ ꯃꯅꯨꯡꯗ ꯍꯥꯏꯐꯥꯁꯨ ꯊꯪꯅꯔꯤꯕꯅꯤ, ꯇꯦꯜ ꯑꯕꯤꯕꯁꯨ ꯊꯪꯅꯔꯤꯕꯅꯤ, ꯋꯦꯁ ꯕꯦꯡꯛꯁꯨ ꯂꯣꯏꯅꯃꯛꯁꯨ ꯊꯪꯅꯔꯤꯕꯅꯤꯗꯣ꯫ ꯅꯞꯇꯪ ꯏꯟꯇꯔꯅꯦꯠꯁꯤ ꯂꯥꯛꯄ ꯀꯥꯟꯗ ꯀꯝ ꯇꯧꯔꯦ ꯍꯥꯏꯕꯗ, ꯉꯁꯥꯏꯒꯤ ꯃꯤꯁꯥꯏꯜ ꯆꯪꯂꯛꯄ, ꯃꯗꯩꯗꯤ ꯍꯤꯠ ꯑꯣꯏꯕ ꯑꯗꯨꯒꯤ ꯚꯤꯗꯤꯑꯣ ꯃꯈꯩꯁꯦ ꯌꯥꯝ ꯁꯥꯊꯤꯅ ꯁꯤꯌꯔ ꯇꯧꯔꯛꯑꯦꯕ꯫ ꯑꯗꯨ ꯁꯤꯌꯔ ꯇꯧꯔꯛꯄꯗꯒꯤꯅꯤ ꯃꯆꯥ ꯃꯆꯥ ꯃꯈꯩ ꯚꯤꯗꯤꯑꯣ ꯅꯞꯅꯔꯒ ꯁꯦꯝꯅꯔꯛꯏꯕ ꯍꯥꯏ ꯃꯗꯨ꯫ ꯑꯩꯁꯨ ꯅꯞꯄ ꯉꯝꯃꯤ ꯃꯌꯥꯝ ꯑꯃ, ꯑꯗꯣ ꯑꯩ ꯀꯤꯕ ꯑꯃ ꯌꯥꯎꯔꯦ, ꯁꯦꯡꯅ ꯍꯥꯏꯕꯗ ꯀꯤꯕ ꯑꯃ ꯌꯥꯎꯔꯦ꯫ ꯁꯤꯒꯤ ꯄꯥꯎꯁꯤ ꯄꯤꯕ ꯆꯦꯅꯦꯜ ꯀꯣꯊꯣꯛ ꯀꯌꯥ ꯑꯃ ꯆꯠꯈ꯭ꯔꯕꯅꯤ, ꯃꯃꯥꯡꯉꯩꯗ ꯑꯩꯒꯤꯁꯨ ꯑꯃ ꯆꯠꯈ꯭ꯔꯕꯅꯤ꯫ ꯑꯗꯨꯅ ꯑꯩ ꯅꯞꯇꯕꯅꯤ, ꯃꯌꯥꯝ ꯋꯥꯔꯧꯕꯤꯕ ꯇꯧꯒꯅꯨ꯫ ꯑꯗꯨ ꯍꯥꯏꯔꯤꯕ ꯃꯈꯩꯁꯦ ꯂꯣꯏꯅ ꯄꯥꯔꯒ ꯌꯦꯡꯂꯒ ꯁꯤꯗ ꯑꯆꯨꯝ ꯑꯔꯥꯜ ꯑꯃꯐꯥꯎ ꯌꯥꯎꯗ꯭ꯔꯕꯅꯤ, ꯑꯔꯥꯟꯕ ꯑꯃꯐꯥꯎ ꯌꯥꯎꯗ꯭ꯔꯦ ꯍꯥꯏꯅ ꯑꯩꯗꯤ ꯂꯧꯖꯩꯀꯣ, ꯑꯩꯒꯤ ꯍꯤꯁꯥꯞꯇꯅꯤ꯫ ꯑꯗꯣ ꯑꯩꯁꯨ ꯅꯞꯄꯗꯨ ꯅꯝꯃꯤ, ꯃꯗꯨ ꯅꯞꯄꯗꯣ ꯑꯩꯁꯨ ꯀꯤꯔ ꯈꯖꯤꯛꯇꯪ ꯏꯗꯤꯠ ꯈꯔ ꯇꯧꯔꯒ ꯅꯞꯂꯒ ꯆꯦꯜꯍꯜ ꯆꯣꯡꯍꯟꯗꯅ ꯇꯧꯕꯗꯣ ꯑꯩꯁꯨ ꯍꯩꯌꯦꯕ꯫ ꯃꯗꯨ ꯑꯩꯅ ꯀꯤꯔꯤꯕ ꯀꯔꯤꯒꯨꯝꯕ ꯆꯦꯅꯦꯜꯁꯦ ꯃꯥꯡꯈꯤꯗ꯭ꯔꯥ ꯍꯥꯏꯅ ꯃꯃꯥꯡꯉꯩꯗꯁꯨ ꯑꯃ ꯃꯥꯡꯈ꯭ꯔꯕꯅꯤꯅ꯫ ꯑꯗꯨ ꯈꯛꯇꯅꯤ꯫ ꯑꯗꯩꯗꯤ ꯃꯗꯨꯅ ꯀꯝ ꯇꯧꯔꯦ ꯍꯥꯏꯕꯗ, ꯍꯧꯖꯤꯛꯀꯤ ꯒꯖꯥꯒꯤ ꯃꯤꯑꯣꯏ ꯃꯈꯩꯁꯤꯅ ꯃꯈꯣꯏꯒꯤ ꯐꯦꯃꯤꯂꯤ ꯑꯃ ꯑꯃꯗ ꯏꯟꯇꯔꯅꯦꯠꯁꯦ ꯅꯥꯞꯇꯪ ꯐꯪꯕꯗ ꯁꯤꯌꯔꯁꯦ ꯑꯗꯨꯝ ꯇꯧꯔꯤꯕꯅꯦꯕ, ꯚꯤꯗꯤꯑꯣ ꯃꯗꯩ ꯑꯃ ꯑꯃ꯫ ꯉꯁꯥꯏꯒꯤ ꯏꯖꯔꯥꯌꯦꯜꯒꯤ ꯕꯔꯕꯥꯗꯤꯁꯦ, ꯏꯖꯔꯥꯌꯦꯜꯅ ꯃꯥꯡꯉꯤꯁꯦ ꯒꯖꯥꯒꯨꯝꯅ ꯍꯧꯖꯤꯛ ꯑꯣꯏꯔꯛꯏꯁꯦ꯫ ꯑꯗꯨ ꯌꯥꯝꯅ ꯍꯧꯖꯤꯛ ꯌꯥꯝꯅ ꯀꯤꯅꯤꯡꯉꯥꯏ ꯍꯥꯏꯕꯕꯨ, ꯀꯤꯕꯨꯗꯤ ꯀꯤꯗꯦ, ꯑꯜꯂꯥ ꯁꯥꯠ ꯂꯩ ꯑꯩꯈꯣꯏ ꯃꯌꯥꯝꯒꯤ, ꯑꯩꯈꯣꯏꯅ ꯂꯥꯟꯗꯕꯅꯤꯅ꯫ ꯉꯁꯥꯏ ꯏꯔꯥꯟꯗ ꯃꯈꯣꯏꯅ ꯍꯧꯖꯤꯛ ꯇꯦꯍꯔꯥꯟ ꯈꯥꯂꯤ ꯇꯧ ꯍꯥꯏꯅ ꯈꯔ ꯗꯣꯅꯥꯜꯗ ꯇ꯭ꯔꯝꯞꯅ G7 submit ꯈꯔ ꯊꯥꯗꯣꯛꯂꯝꯃꯒ ꯃꯥꯅ ꯁ꯭ꯇꯦꯠꯃꯦꯟ ꯄꯤꯔꯛꯏꯁꯦ, ꯁꯤ ꯌꯥꯝ ꯀꯤꯅꯤꯡꯉꯥꯏꯅꯤ꯫ ꯃꯗꯩꯗꯤ ꯀꯣꯡꯒꯥꯏ ꯑꯃꯅ ꯍꯥꯏꯔꯤ, ꯑꯃꯦꯔꯤꯀꯥꯁꯨ ꯂꯥꯟꯁꯤꯗ ꯌꯥꯎꯈꯤꯕ ꯌꯥꯏ ꯍꯥꯏꯅ꯫ ꯑꯗꯣ ꯑꯃꯦꯔꯤꯀꯥ ꯌꯥꯎꯔꯛꯄ ꯇꯥꯔꯗꯤ ꯑꯇꯩ ꯑꯇꯩ ꯃꯍꯤꯁꯤꯅ ꯀꯔꯤ ꯇꯧꯔꯛꯀꯅꯤ ꯑꯗꯨ ꯌꯦꯡꯁꯤ꯫ ꯑꯗꯨꯒ ꯏꯔꯥꯟꯅ ꯍꯧꯖꯤꯛ ꯃꯤꯁꯥꯏꯜ ꯀꯥꯞꯄꯤꯁꯦ ꯏꯔꯥꯟꯒꯤ ꯃꯆꯤ ꯑꯃꯇ ꯀꯣꯟꯖꯤꯜ ꯑꯃꯈꯛꯇ ꯂꯦꯡꯐꯥꯎ ꯍꯧꯗ꯭ꯔꯤ ꯍꯥꯏ ꯏꯔꯥꯟꯒꯤ꯫ ꯌꯥꯝꯅ ꯁꯥꯊꯤꯅ ꯂꯩꯈ꯭ꯔꯦ ꯏꯔꯥꯟꯗ, ꯃꯑꯣꯡ ꯃꯑꯣꯡꯒꯤ ꯐꯇꯥ 1, ꯐꯇꯥ 2 ꯍꯥꯏꯅ ꯃꯈꯜ ꯃꯈꯜꯒꯤꯅꯤ ꯂꯩꯈ꯭ꯔꯤꯁꯦ ꯏꯔꯥꯟꯗ꯫ ꯃꯤꯁꯥꯏꯜ ꯃꯗꯩꯗꯤ ꯗ꯭ꯔꯣꯟ ꯃꯗꯩ ꯍꯧꯖꯤꯛꯅꯕꯨ ꯏꯔꯥꯟꯅ ꯇꯧꯔꯤꯁꯤꯅꯕꯨ ꯑꯍꯥꯟꯕꯗ ꯃꯆꯥ ꯃꯆꯥ ꯃꯤꯁꯥꯏꯜꯁꯦ ꯊꯥꯔꯤꯕꯅꯦ꯫ ꯉꯁꯥꯏꯒꯤ ꯃꯈꯣꯏꯒꯤ ꯑꯥꯏꯔꯟ ꯗꯣꯝ, ꯑꯥꯏꯔꯟ ꯗꯣꯝꯗꯤ ꯂꯩꯁꯨ ꯂꯩꯇ꯭ꯔꯦ꯫ ꯑꯥꯏꯔꯟ ꯗꯣꯝ ꯈꯔ ꯄꯥꯛꯑꯔꯣꯏꯒꯦ꯫ ꯑꯥꯏꯔꯟ ꯗꯣꯝ ꯍꯥꯏꯅ ꯑꯩꯈꯣꯏꯒꯤ ꯏꯟꯗꯤꯌꯥ ꯃꯅꯨꯡꯁꯤꯗ ꯃꯤꯗꯤꯌꯥ ꯃꯈꯩꯅ ꯏꯃꯥ ꯏꯄꯦꯝꯃ ꯏꯖꯔꯥꯌꯦꯜꯁꯤꯕꯨ ꯊꯥꯒꯠꯈꯤꯕꯗꯤ ꯏꯟꯗꯤꯌꯥꯒꯤ ꯃꯤꯗꯤꯌꯥ, ꯑꯗꯩ ꯑꯟꯚꯛ ꯈꯔ ꯂꯩꯔꯤ, ꯈꯪꯉꯤꯕ꯭ꯔꯥꯅꯦ? ꯀꯣꯛꯇ ꯁꯟꯊꯤ ꯄꯨꯕ ꯈꯔꯅ ꯑꯥꯏꯔꯟ ꯗꯣꯝ ꯑꯗꯨ ꯑꯗꯥ ꯍꯥꯏꯅ ꯊꯥꯒꯠꯈꯤꯕꯁꯤ ꯍꯧꯖꯤꯛꯁꯨ ꯊꯥꯒꯠꯂꯤꯕꯅꯤ, ꯏꯁꯩ ꯁꯛꯏꯕꯅꯤ ꯏꯖꯔꯥꯌꯦꯜꯒꯤ ꯀꯣꯡꯒꯥꯏ ꯑꯃ꯫ ꯇꯨꯝꯗꯅ ꯂꯣꯏꯔꯕ ꯍꯧꯖꯤꯛ ꯏꯖꯔꯥꯌꯦꯜ ꯇꯨꯝꯕꯒꯨꯝꯕꯅꯤ꯫ ꯑꯁꯤꯗꯁꯨ ꯏꯁꯩ ꯁꯛꯂꯤ, ꯑꯥꯏꯔꯟ ꯗꯣꯝ ꯍꯥꯏꯅ ꯁꯛꯂꯦꯕ, ꯑꯥꯏꯔꯟ ꯗꯣꯝ, ꯑꯥꯏꯔꯟ ꯗꯣꯝ ꯍꯥꯏꯅ ꯁꯛꯂꯦꯕ꯫ ꯑꯥꯏꯔꯟ ꯗꯣꯝ ꯈꯔ ꯀꯔꯤꯝꯇ ꯂꯣꯏꯈ꯭ꯔꯦ꯫ ꯍꯦꯛꯇ ꯁꯝꯅ ꯍꯥꯏꯔꯒ ꯏꯖꯔꯥꯌꯦꯜꯒꯤ ꯏꯌꯥꯔ ꯗꯤꯐꯦꯟꯁꯅ ꯑꯃꯐꯥꯎꯕ ꯏꯟꯇꯔꯁꯦꯞ ꯇꯧꯕ ꯉꯝꯗ꯭ꯔꯦ꯫ ꯗ꯭ꯔꯣꯟꯗꯩ ꯍꯧꯅ ꯃꯤꯁꯥꯏꯜꯗꯩ ꯍꯧꯅ ꯂꯣꯏꯅ ꯍꯤꯠꯅꯤ ꯃꯐꯝꯗ꯫ ꯍꯥꯏꯐꯥ ꯄꯨꯔꯥ ꯆꯥꯛꯇꯅ ꯂꯣꯏꯈ꯭ꯔꯦ꯫ ꯍꯥꯏꯐꯥ ꯄꯨꯔꯥ ꯇꯨꯝꯈ꯭ꯔꯦ꯫ ꯍꯥꯏꯐꯥ ꯄꯨꯔꯥ ꯇꯨꯝꯈ꯭ꯔꯦ꯫ ꯇꯦꯜ ꯑꯕꯤꯕ ꯀꯥꯕ ꯑꯃ ꯂꯣꯏꯁꯤꯜꯂꯦ꯫ ꯀꯝ ꯁꯦ ꯀꯝ 10-15 ꯗꯤꯟ ꯑꯃꯒ ꯁꯨꯝ ꯏꯔꯥꯟꯒꯤ ꯇꯔꯞꯇꯒꯤ ꯁ꯭ꯇ꯭ꯔꯥꯏꯛ ꯇꯧꯕ ꯇꯥꯔꯒꯗꯤ, ꯇꯧꯕꯕꯨꯗꯤ ꯁꯤꯕꯕꯨꯗꯤ ꯏꯔꯥꯟꯒꯤꯁꯨ ꯁꯍꯤꯗ ꯑꯣꯏꯔꯤꯕꯅꯤ ꯃꯌꯥꯝ ꯑꯃ, ꯏꯔꯥꯟꯒꯤꯁꯨ ꯈꯣꯇꯤ ꯑꯣꯏꯔꯤꯕꯅꯤ ꯃꯌꯥꯝ ꯑꯃ꯫ ꯑꯗꯨ ꯑꯣꯏꯔꯒꯁꯨ ꯏꯔꯥꯟꯒꯤ ꯃꯥꯒꯤ ꯑꯦꯔꯤꯌꯥꯁꯤꯒ ꯏꯖꯔꯥꯌꯦꯜ ꯑꯦꯔꯤꯌꯥꯁꯤꯒ ꯏꯔꯥꯟꯒꯤ ꯀꯣꯟꯖꯤꯜ ꯑꯃꯗ ꯆꯪꯈꯤꯕ ꯁ꯭ꯇꯦꯠ ꯅꯥꯕ ꯏꯖꯔꯥꯌꯦꯜꯁꯦ ꯑꯣꯟꯊꯣꯛꯅ ꯄꯤꯛꯈ꯭ꯔꯕ, ꯁꯨꯛꯇ ꯄꯤꯛꯈ꯭ꯔꯕ ꯅꯥꯕ꯫ ꯏꯔꯥꯟꯅ ꯀꯝ ꯁꯦ ꯀꯝ 10-15 ꯗꯤꯟ ꯑꯃꯒ ꯁ꯭ꯇ꯭ꯔꯥꯏꯛ ꯇꯧꯔ ꯁꯨꯝ ꯇꯧꯔꯗꯤ ꯏꯖꯔꯥꯌꯦꯜ ꯂꯩꯇꯦ꯫ ꯁꯦꯡꯅ ꯍꯥꯏꯕꯗ ꯏꯖꯔꯥꯌꯦꯜ ꯂꯩꯇꯦ꯫ ꯑꯗꯣ ꯍꯧꯖꯤꯛ ꯃꯈꯥ ꯇꯥꯕ ꯄꯥꯎꯁꯤ ꯀꯔꯤꯅꯣ, ꯑꯁꯤꯁꯨ ꯃꯌꯥꯝ ꯑꯃꯨꯛ ꯇꯥꯁꯤ꯫ ꯍꯧꯖꯤꯛꯀꯤꯗꯤ ꯁꯤ ꯐꯥꯎ ꯈꯛꯇꯅꯤ ꯑꯞꯗꯦꯠꯁꯤ ꯄꯤꯖꯔꯝꯕꯅꯤ꯫ ꯍꯃꯥꯁꯀꯤ ꯇꯔꯞꯇ, ꯑꯦꯜ ꯀꯥꯁꯝꯒꯤ ꯇꯔꯞꯇꯒꯤ ꯅꯣꯔꯗꯔꯟ ꯒꯥꯖꯥꯗ IDFꯀꯤ ꯂꯥꯟꯃꯤ ꯑꯃ ꯍꯥꯠꯇꯣꯛꯂꯦ꯫ ꯑꯗꯨꯗꯩꯗꯤ ꯍꯧꯖꯤꯛ ꯑꯗꯨꯒ ꯂꯣꯏꯅꯅꯁꯨ ꯐꯤꯂꯤꯁꯇꯤꯅꯤ ꯃꯈꯩꯁꯨ ꯍꯧꯖꯤꯛꯀꯤ ꯃꯈꯣꯏꯒꯤ ꯑꯦꯗ ꯁꯦꯟꯇꯔ, ꯃꯈꯣꯏꯒꯤ GHF ꯍꯥꯏꯕ꯭ꯔꯥ, ꯃꯈꯣꯏꯒꯤ ꯏꯖꯔꯥꯌꯦꯜ ꯑꯃꯁꯨꯡ ꯑꯃꯦꯔꯤꯀꯥꯒ ꯁꯤꯜꯕ ꯍꯧꯖꯤꯛꯀꯤ ꯆꯥꯛ ꯏꯟꯁꯥꯡ ꯌꯦꯜꯐꯝꯗꯨꯗꯁꯨ ꯃꯤ ꯃꯌꯥꯝ ꯑꯃ ꯁꯍꯤꯗ ꯇꯧꯊꯣꯛꯂꯦ꯫ ꯑꯗꯨ ꯈꯛꯇꯅꯤ ꯍꯧꯖꯤꯛꯀꯤ ꯄꯥꯎ ꯍꯥꯏꯕꯕꯨ꯫ ꯃꯈꯥ ꯇꯥꯕ ꯕ꯭ꯔꯦꯀꯤꯡ ꯂꯥꯛꯄ ꯀꯥꯟꯗ ꯑꯩꯅ ꯑꯗꯨꯝ ꯄꯤꯖꯔꯛꯀꯅꯤ, ꯄꯤꯔꯛꯀꯅꯤ ꯃꯌꯥꯝꯗ꯫ ꯑꯗꯨꯒ ꯑꯅꯧꯕ ꯃꯤ ꯌꯦꯡꯕ ꯌꯥꯎꯔꯗꯤ ꯄ꯭ꯂꯤꯖ ꯁꯕꯁꯀ꯭ꯔꯥꯏꯕ ꯇꯧꯕꯤꯔꯝꯃꯨ, ꯑꯗꯨꯒ ꯚꯤꯗꯤꯑꯣ ꯃꯈꯩꯁꯤ ꯌꯥꯔꯤꯃꯈꯩ ꯒ꯭ꯔꯨꯞ ꯑꯃ ꯑꯃꯗ ꯃꯌꯥꯝ ꯁꯤꯌꯔ ꯇꯧꯊꯣꯛꯄꯤꯌꯨ꯫ ꯑꯁꯤ ꯍꯥꯏꯔꯒ ꯂꯣꯏꯖꯔꯦ꯫ ꯑꯁꯂꯥꯃꯨ ꯑꯂꯥꯏꯀꯨꯝ꯫